ꯁꯤꯌꯔ ꯇꯧꯔꯛꯀꯦ꯫ ꯅꯨꯡꯉꯥꯏꯇꯕ ꯊꯧꯗꯣꯛ ꯊꯣꯛꯏꯕꯁꯦ, ꯁꯤꯒꯤ ꯃꯇꯥꯡꯗ ꯇꯪꯗꯨ ꯂꯩꯇꯥꯗꯕ ꯌꯥꯝꯅ ꯅꯨꯡꯉꯥꯏꯇꯕ ꯊꯧꯗꯣꯛ ꯊꯣꯛꯏꯕꯁꯦ, ꯁꯤꯒꯤ ꯃꯇꯥꯡꯗ ꯍꯣꯏ, for the last 15 months ꯁꯤ ꯊꯣꯛꯇꯅ ꯂꯥꯛꯏ, ꯑꯗꯨꯕꯨ ꯍꯧꯈꯤꯕ ꯅꯨꯃꯤꯠ ꯈꯔꯅꯤꯁꯤꯗ ꯁꯤꯒꯤ ꯗꯥꯏꯃꯦꯟꯁꯟꯁꯦ ꯆꯦꯟꯖ ꯑꯃ ꯇꯧꯔꯛꯄꯁꯤꯗꯒꯤ ꯃꯌꯥꯝꯒꯤ ꯄꯨꯛꯅꯤꯡꯗ ꯂꯥꯡꯇꯛꯅꯕ, ꯆꯤꯡꯅꯕ, ꯀꯤꯕ, then ꯃꯁꯤꯒꯤ ꯀꯩꯅꯣ, ꯁꯤꯒꯤ ꯀꯥꯎꯟꯇꯔ ꯇꯧꯅꯕ ꯑꯩꯈꯣꯏꯒꯤ ꯁꯦꯀ꯭ꯌꯨꯔꯤꯇꯤ ꯐꯣꯔꯁ, ꯄꯨꯂꯤꯁ ꯗꯤꯄꯥꯔꯠꯃꯦꯟꯅ ꯂꯧꯔꯤꯕ ꯔꯣꯜ, ꯑꯦꯛꯁꯟ, ꯔꯦꯁꯄꯣꯟꯁ ꯇꯧꯅꯕ ꯍꯣꯠꯅꯔꯤꯕꯁꯤ ꯃꯇꯥꯡꯗ ꯃꯌꯥꯝꯗ ꯈꯤꯇꯪ ꯑꯄꯤꯜ ꯇꯧꯕꯒ ꯂꯣꯏꯅꯅ ꯑꯩꯈꯣꯏꯔꯣꯝꯒꯤ ꯁꯥꯏꯠꯇꯒꯤꯁꯨ ꯍꯥꯏꯅꯤꯡꯕ ꯈꯔ ꯂꯩꯕꯒꯤꯗꯃꯛꯇ ꯃꯁꯤꯒꯤ ꯃꯤꯐꯝꯁꯤ ꯀꯧꯖꯕꯅꯤ꯫ ꯁꯤꯒꯤ, ꯍꯣꯏ, ꯃꯌꯥꯝ ꯍꯦꯟꯅ ꯈꯪꯕꯤꯔꯦ, ꯇꯥꯡ 1, ꯍꯧꯈꯤꯕ ꯇꯥꯡ 1ꯗꯒꯤ ꯏꯊꯥ ꯊꯥꯖꯗꯅ ꯗ꯭ꯔꯣꯟ ꯁꯤꯖꯤꯟꯅꯔꯒ ꯑꯦꯇꯦꯛ ꯇꯧꯔꯛꯄ, ꯑꯗꯨꯒꯤ ꯃꯇꯨꯡ ꯏꯟꯅ ꯃꯃꯜ ꯌꯥꯝꯂꯕ ꯁꯤꯚꯤꯂꯤꯌꯟꯒꯤ ꯄꯨꯟꯁꯤ ꯃꯥꯡꯈꯤꯕ꯫ Then ꯑꯗꯨꯒꯤ ꯃꯇꯨꯡꯗꯒꯤ ꯃꯊꯪ ꯃꯊꯪ ꯂꯥꯛꯄꯁꯤꯅ ꯁꯦꯀ꯭ꯌꯨꯔꯤꯇꯤ ꯀꯩꯅꯣꯁꯦ ꯔꯤꯚ꯭ꯌꯨ ꯇꯧꯅ ꯇꯧꯅ ꯑꯩꯈꯣꯏꯒꯤ ꯀꯩꯅꯣꯁꯦ, ꯍꯥꯏꯗꯤ ꯆꯦꯟꯖꯤꯡ ꯁꯤꯅꯥꯔꯤꯑꯣ ꯂꯥꯛꯏꯕ ꯀꯩꯅꯣꯁꯤꯒꯤ ꯃꯇꯨꯡ ꯏꯟꯅ ꯑꯩꯈꯣꯏꯁꯦ ꯄꯨꯂꯤꯁ ꯗꯤꯄꯥꯔꯠꯃꯦꯟꯁꯦ ꯔꯤꯚ꯭ꯌꯨ ꯇꯧꯔ ꯇꯧꯔꯒ ꯁꯦꯀ꯭ꯌꯨꯔꯤꯇꯤ ꯃꯦꯖꯔꯁꯦ ꯂꯧꯔꯒ ꯂꯥꯛꯏ꯫ ꯑꯗꯨꯅ ꯂꯥꯛꯄꯗꯨꯒꯤ ꯃꯇꯨꯡ ꯏꯟꯅ ꯉꯔꯥꯡꯒ ꯉꯁꯤꯒꯒꯤ ꯊꯣꯛꯏꯕ ꯊꯧꯗꯣꯛꯁꯤꯡꯒꯤ ꯃꯇꯥꯡꯗ ꯄꯥꯎ ꯈꯔ ꯇꯝꯖꯒꯦ꯫ ꯂꯣꯏꯅꯅ ꯁꯤꯒꯤ ꯊꯣꯛꯄꯁꯤꯒꯤ ꯃꯇꯨꯡꯗ ꯄꯨꯂꯤꯁ ꯗꯤꯄꯥꯔꯠꯃꯦꯟꯅ ꯂꯧꯈꯠꯂꯤꯕ ꯊꯕꯛꯁꯤꯡ ꯁꯤꯒꯤ ꯃꯇꯥꯡꯗꯁꯨ ꯈꯔ ꯍꯥꯏꯖꯒꯦ꯫ ꯑꯩꯈꯣꯏ ꯍꯥꯟꯅ ꯀꯩꯅꯣꯅꯁꯨ ꯍꯥꯏꯈ꯭ꯔꯦ, ꯏꯪꯂꯤꯁꯇ꯫ ꯉꯔꯥꯡꯁꯤ ꯈꯨꯗꯣꯡꯊꯤꯕ ꯌꯥꯝꯅ ꯅꯨꯡꯉꯥꯏꯇꯕ ꯊꯧꯗꯣꯛ ꯑꯃꯗ high power long range missile ꯍꯥꯏꯕ ꯇꯥꯔꯦ, ꯃꯣꯔꯇꯔ ꯕꯣꯝꯅꯤ, ꯁꯦꯜꯅꯤ, ꯃꯣꯏꯔꯥꯡꯗ ꯃꯅꯤꯡꯂꯣꯝ ꯁꯥꯏꯠꯇꯒꯤ ꯀꯤꯂꯣꯃꯤꯇꯔ 3-4 ꯔꯦꯟꯖ ꯀꯣꯚꯔ ꯇꯧꯔꯒ, ꯕ꯭ꯂꯣꯛ ꯇꯧꯔꯒ ꯊꯥꯗꯔꯛꯄꯗꯒꯤ ꯃꯣꯏꯔꯥꯡꯗ ꯄꯣꯈꯥꯏꯔꯦ꯫ ꯁꯤꯚꯤꯂꯤꯌꯟ ꯀꯦꯖꯨꯋꯦꯜꯇꯤ ꯃꯉꯥ ꯁꯣꯛꯈ꯭ꯔꯦ, ꯑꯃꯅ ꯁꯤꯈ꯭ꯔꯦ꯫ ꯑꯗꯨꯒꯤ ꯃꯇꯨꯡꯗꯒꯤꯗꯤ ꯑꯩꯈꯣꯏꯅ ꯈꯪꯕ ꯉꯝꯃꯦ, ꯍꯧꯖꯤꯛ ꯀꯥꯞꯄꯛꯏꯕ ꯈꯨꯠꯂꯥꯏꯁꯦ ꯑꯅꯛꯄꯗꯒꯤ ꯅꯠꯇꯦꯕ꯫ ꯈꯔ ꯇꯦꯛꯅꯣꯂꯣꯖꯤ ꯈꯔ ꯂꯩꯅ ꯏꯝꯄ꯭ꯔꯣꯚꯥꯏꯁ ꯑꯣꯏꯇꯥꯔꯁꯨ ꯌꯥꯝꯅ ꯈꯔ ꯑꯦꯗꯚꯥꯟꯁ ꯑꯣꯏꯈ꯭ꯔꯦ ꯁꯥꯕꯁꯦ꯫ ꯑꯗꯨꯃꯥꯏꯅ ꯇꯧꯗꯅ ꯑꯃ ꯂꯩꯈ꯭ꯔꯦ꯫ ꯑꯗꯨꯒꯤ ꯃꯇꯨꯡꯗꯒꯤꯗꯤ ꯀꯃꯥꯏꯅ ꯇꯧꯒꯦꯗ, ꯉꯁꯤꯁꯤ ꯑꯩꯈꯣꯏ ꯖꯤꯔꯤꯕꯥꯝꯗ ꯄꯨꯡ ꯑꯌꯨꯛꯇ ꯍꯧꯖꯤꯛꯀꯤ ꯀꯔꯤ, what is the name of the village? ꯑꯍꯥꯟꯕꯗ ꯑꯩꯈꯣꯏꯒꯤ, here, it is here. ꯅꯨꯡꯁꯥꯕꯤ ꯚꯤꯂꯦꯖ ꯍꯥꯏꯕꯁꯦ, ꯃꯁꯤꯗ ꯀꯨꯀꯤ ꯃꯤꯂꯤꯇꯦꯟꯁꯅ ꯑꯦꯇꯦꯛ ꯇꯧꯋꯦꯕ꯫ ꯑꯦꯇꯦꯛ ꯇꯧꯕꯁꯤꯗ ꯚꯤꯂꯦꯖ ꯁꯦꯅꯤꯌꯔ ꯁꯤꯇꯤꯖꯟ ꯑꯃ ꯁꯤꯔꯦ, ꯌꯨꯔꯦꯝꯕꯝ ꯀꯨꯂꯦꯟꯗ꯭ꯔ ꯀꯧꯕ ꯑꯃ꯫ ꯑꯗꯨꯒꯤ ꯃꯇꯨꯡꯗ ꯃꯣꯏꯅ ꯁꯕꯁꯤꯀ꯭ꯋꯦꯟꯠꯂꯤ ꯑꯇꯩ ꯑꯇꯩꯁꯨ ꯑꯦꯇꯦꯛ ꯇꯧꯔꯦ ꯃꯊꯪ ꯃꯊꯪ꯫ ꯑꯗꯨꯕꯨ ꯃꯊꯪ ꯃꯊꯪ ꯑꯇꯣꯞꯄ ꯑꯗꯨꯒ ꯊꯪꯅꯕ ꯑꯦꯇꯦꯛ ꯇꯧꯕ ꯂꯥꯛꯄꯗ ꯚꯤꯂꯦꯖ ꯚꯣꯂꯟꯇꯤꯌꯔ, ꯃꯣꯏꯒꯤ ꯚꯤꯂꯦꯖꯀꯤ ꯄ꯭ꯔꯣꯇꯦꯛꯁꯟꯒꯤꯗꯃꯛꯇ ꯂꯩꯖꯕ ꯀꯥꯡꯕꯨꯗꯨꯒ ꯀꯟꯐ꯭ꯔꯟ ꯇꯧꯅꯔꯦ꯫ ꯁꯤꯒꯤ ꯄꯥꯎꯁꯦ ꯇꯥꯕꯁꯤꯗꯒꯤ ꯖꯤꯔꯤꯒꯤ SPꯁꯤꯅ ꯃꯥꯒꯤ ꯑꯥꯗ ꯂꯩꯕ ꯃꯥꯒꯤ ꯇꯤꯝꯗꯨꯒ ꯔꯁ ꯇꯧꯔꯦ꯫ ꯔꯁ ꯇꯧꯕꯒ ꯀꯩꯅꯣꯁꯤ ꯌꯧꯔꯝꯗꯥꯏꯗꯁꯨ ꯃꯣꯏꯗꯁꯨ ꯑꯦꯇꯦꯛ ꯇꯧꯔꯦ꯫ ꯑꯦꯇꯦꯛ ꯇꯧꯕꯗ ꯈꯨꯠ ꯍꯟꯅꯔꯦ꯫ ꯍꯟꯅꯔꯀꯥꯟꯗ ꯌꯥꯝ ꯀꯟꯅ ꯑꯀꯟꯕ ꯈꯨꯠ ꯍꯟꯅꯔꯦ꯫ ꯍꯟꯅꯔꯀꯥꯟꯗ ꯀꯣꯟꯅ ꯐꯥꯌꯔꯤꯡ ꯀꯟꯇ꯭ꯔꯣꯜ ꯇꯧꯔꯦ꯫ ꯀꯟꯇ꯭ꯔꯣꯜ ꯇꯧꯔꯀꯥꯟꯗ ꯐꯥꯌꯔꯤꯡꯁꯤ ꯂꯦꯞꯈ꯭ꯔꯀꯥꯟꯗ ꯁꯔꯆ ꯇꯧꯕ ꯀꯥꯟꯗ ꯑꯩꯈꯣꯏꯒꯤ ꯈꯨꯟꯒꯤ ꯃꯤ ꯑꯃꯒ ꯁꯤꯔꯦ꯫ ꯑꯗꯒꯤ ꯑꯇꯣꯞꯄ ꯑꯍꯨꯝ ꯑꯃꯒꯅ ꯀꯦꯃꯣꯐ꯭ꯂꯦꯖ ꯁꯦꯠꯄ ꯑꯟꯑꯥꯏꯗꯦꯟꯇꯤꯐꯥꯏꯗ ꯃꯤꯁꯀ꯭ꯔꯤꯌꯦꯟ ꯍꯥꯏꯒ ꯇꯥꯔꯦ, ꯑꯗꯨꯃꯒ ꯀꯩꯅꯣꯗ ꯂꯩꯔꯦ ꯍꯥꯏꯅ ꯑꯩꯈꯣꯏꯅ ꯄꯥꯎ ꯄꯤꯔꯦ꯫ ꯃꯁꯤꯅ ꯍꯧꯖꯤꯛ ꯍꯧꯖꯤꯛꯀꯤ ꯄꯥꯎꯅꯤ, ꯐꯔꯗꯔ ꯗꯤꯇꯦꯜ ꯔꯤꯄꯣꯔꯠ ꯉꯥꯏꯔꯤ꯫ ꯀꯦꯃꯣꯐ꯭ꯂꯦꯖ ꯁꯦꯠꯂꯤ ꯍꯥꯏꯕꯁꯤ ꯍꯥꯏꯔꯦ꯫ ꯕꯨꯠ ꯅꯨꯡ ꯃꯥꯒꯤ ꯀꯩ ꯍꯥꯏꯇꯥꯔꯦ, ꯖꯪꯒꯜ ꯐꯥꯏꯇꯤꯡ ꯂꯣꯏꯅ ꯁꯦꯠꯂꯤ ꯍꯥꯏ꯫ ꯑꯗꯨꯅ ꯑꯍꯨꯝꯁꯤꯃ ꯂꯩꯔꯦ꯫ ꯑꯗꯨꯅ ꯁꯤꯅꯤ, ꯁꯤ ꯂꯩꯔꯤꯀꯥꯟꯁꯤꯗ, ꯑꯗꯨꯗ ꯁꯤꯒꯤ ꯃꯔꯛꯁꯤꯗ ꯑꯃꯨꯛ ꯇꯧꯅꯤꯡꯗꯕ ꯊꯕꯛ ꯑꯃ ꯑꯩꯅ ꯀꯩꯅꯣꯝ ꯀꯥꯎꯊꯣꯛꯈ꯭ꯔꯦ꯫ ꯉꯔꯥꯡ ꯅꯨꯡꯗꯥꯡ ꯁꯨꯃꯥꯏꯅ ꯑꯩꯈꯣꯏꯒꯤ ꯁꯦꯀ꯭ꯌꯨꯔꯤꯇꯤ ꯐꯣꯔꯁ ꯁꯦꯅꯤꯌꯔ ꯑꯣꯐꯤꯁꯥꯔ ꯌꯥꯎꯅ ꯐꯤꯜꯁꯤꯡꯁꯦ ꯏꯔꯥꯡꯁꯦ ꯃꯐꯝ ꯑꯃꯗ ꯑꯃꯨꯛ ꯊꯣꯛꯑꯦ, ꯑꯃꯗ ꯑꯃꯨꯛ ꯊꯣꯛꯑꯦ, ꯑꯃꯗ ꯑꯃꯨꯛ ꯊꯣꯛꯑꯦ, ꯃꯁꯤꯒꯤ ꯆꯔꯥꯡꯅꯕ ꯀꯣꯏꯆꯦꯟ ꯆꯦꯟꯗꯅ ꯈꯣꯠꯇꯅ ꯇꯧꯔꯤꯉꯩꯁꯤꯗ ꯑꯩꯈꯣꯏꯒꯤ ꯑꯥꯔꯃꯔꯤꯗꯒꯤ ꯈꯨꯠꯂꯥꯏ ꯂꯧꯒꯅꯦꯅ ꯑꯃꯨꯛ ꯊꯝꯖꯤꯜꯂꯦ꯫ ꯈꯨꯠꯂꯥꯏ ꯑꯍꯨꯝ, 2 MR, ꯑꯗꯒꯤ ꯑꯃꯅ 7 MR꯫ ꯅꯍꯥꯟꯋꯥꯏ ꯃꯃꯥꯡꯗꯁꯨ ꯇꯧꯈ꯭ꯔꯦ, ꯃꯃꯥꯡꯗꯁꯨ ꯑꯩꯈꯣꯏꯅ ꯑꯄꯤꯜ ꯇꯧꯖꯈ꯭ꯔꯦ, ꯁꯨꯃꯥꯏꯅ ꯇꯧꯕꯁꯤ ꯇꯧꯕꯤꯒꯅꯨ ꯍꯥꯏꯗꯅ꯫ ꯑꯗꯨꯕꯨ ꯉꯔꯥꯡꯁꯨ ꯇꯧꯔꯦ꯫ ꯑꯗꯨꯕꯨ ꯌꯥꯝꯅ ꯀꯩꯅꯣ ꯇꯧꯅ ꯑꯩꯈꯣꯏꯅ ꯃꯗꯨ, ꯀꯩꯅꯣꯗꯨ ꯉꯔꯥꯡꯒꯤ ꯃꯣꯏꯒꯤ ꯇꯧꯒꯦ ꯍꯥꯏꯕꯗꯨ ꯑꯩꯈꯣꯏꯅ ꯇꯧꯍꯟꯈꯤꯗ꯭ꯔꯦ꯫ ꯑꯗꯨꯕꯨ ꯂꯥꯏꯕꯛ ꯊꯤꯕꯗꯤ ꯑꯗꯨꯒꯨꯝꯕ ꯗ꯭ꯌꯨꯇꯤꯗ ꯃꯗꯨꯒꯤ ꯀꯩꯅꯣꯗꯨ ꯀꯟꯇ꯭ꯔꯣꯜ ꯇꯧꯔꯒ ꯍꯜꯂꯛꯄꯗ ꯑꯩꯈꯣꯏꯒꯤ ꯁ꯭ꯇꯦꯠꯀꯤ police officer, responsible police officer, ꯃꯊꯧ ꯐꯖꯅ ꯄꯥꯡꯊꯣꯛꯑꯒ ꯆꯠꯆꯕ ꯄꯨꯂꯤꯁ ꯑꯣꯐꯤꯁꯥꯔꯁꯦ ꯍꯜꯂꯛꯄ ꯀꯥꯟꯗ ꯅꯣꯡꯃꯩ ꯀꯥꯞꯁꯜꯂꯦ꯫ ꯅꯣꯡꯃꯩ ꯀꯥꯞꯁꯜꯂꯦ꯫ ꯅꯣꯡꯃꯩ ꯀꯥꯞꯁꯟꯕꯗꯨꯗ ꯃꯌꯦꯛꯀꯤꯗꯤ ꯑꯩꯈꯣꯏꯒꯤꯗꯤ ꯅꯣꯡꯃꯩ ꯍꯟꯕ ꯑꯦꯝꯕꯨꯁ ꯇꯧ ꯇꯥꯔꯗꯤ ꯑꯦꯝꯕꯨꯁ ꯇꯧꯕ ꯖꯒꯥꯗꯨꯗ ꯑꯩꯈꯣꯏ ꯍꯟꯅ ꯀꯥꯞꯄꯁꯤ ꯀꯩꯅꯣ꯫ ꯑꯗꯨꯕꯨ ꯀꯥꯞꯇꯦ꯫ ꯀꯩꯒꯤꯅꯣꯗ ꯔꯦꯁꯄꯣꯟꯁꯤꯕꯜ ꯑꯣꯏꯕ, ꯔꯦꯁꯄꯣꯟꯁꯤꯕ ꯑꯣꯏꯕ ꯀꯩꯅꯣꯅꯤ ꯑꯣꯐꯤꯁꯥꯔꯅꯤ꯫ ꯀꯩꯅꯣꯗ ꯃꯤꯁꯀ꯭ꯔꯤꯌꯦꯟꯁꯤꯡꯅ ꯂꯥꯛꯏꯗꯨ ꯄꯕ꯭ꯂꯤꯛ ꯃꯌꯥꯝ ꯂꯩꯌꯦꯕ, ꯕꯤꯜꯗ ꯑꯞ ꯑꯦꯔꯤꯌꯥꯅꯦꯕ ꯈꯨꯟꯒꯤ꯫ ꯑꯗꯨꯗ ꯍꯜꯂꯒ ꯀꯥꯞꯄꯝ ꯇꯥꯔꯗꯤ ꯃꯤꯁꯀ꯭ꯔꯤꯌꯦꯟ ꯑꯝꯇ ꯁꯤꯔꯣꯏꯕ꯫ ꯈꯨꯟꯖꯥ ꯏꯅꯣꯁꯦꯟ ꯃꯌꯥꯝ, ꯅꯨꯄꯤ ꯑꯉꯥꯡ ꯂꯣꯏ ꯌꯥꯎꯏ, ꯂꯣꯏ ꯁꯤꯒꯅꯦꯕ꯫ ꯑꯗꯨꯕꯨ ꯑꯍꯦꯟꯕ ꯐꯣꯔꯁ, ꯁꯦꯅꯤꯌꯔ ꯑꯣꯐꯤꯁꯥꯔꯁꯤꯡ ꯆꯪꯁꯤꯜꯂꯒ ꯁꯤꯆꯨꯋꯦꯁꯟꯗꯨ ꯑꯩꯈꯣꯏ ꯇꯤꯌꯔ ꯁ꯭ꯃꯣꯛ ꯑꯗꯒꯤ ꯑꯦꯃꯨꯅꯤꯁꯟ ꯁꯤ ꯈꯛꯇꯅꯤ ꯁꯤꯖꯤꯟꯅꯕ꯫ ꯁꯤꯒ ꯃꯔꯨꯑꯣꯏꯅ ꯃꯇꯦꯡ, ꯁꯤꯒ ꯁꯤ ꯁꯤꯖꯤꯟꯅꯔꯒ ꯑꯩꯈꯣꯏꯅ ꯀꯟꯇ꯭ꯔꯣꯜ ꯇꯧꯔꯒ ꯑꯁꯣꯛꯄ ꯑꯣꯐꯤꯁꯥꯔꯁꯤꯒ ꯀꯟꯁꯇꯦꯕꯜꯁꯤꯒꯤ ꯑꯩꯈꯣꯏ ꯏꯚꯥꯀꯨꯋꯦꯠ ꯇꯧꯏ꯫ ꯃꯣꯏ ꯍꯧꯖꯤꯛ ꯂꯥꯏꯕꯛ ꯐꯕꯗꯒꯤ ꯑꯥꯎꯠ ꯑꯣꯐ ꯗꯦꯟꯖꯔ ꯑꯣꯏꯔꯦ꯫ ꯁꯤ ꯃꯇꯥꯡꯗ ꯑꯩꯅ ꯑꯃꯨꯛꯀ ꯍꯟꯅ ꯍꯟꯅ ꯑꯩ ꯑꯅꯤꯔꯛ ꯁꯨꯅ ꯍꯥꯏꯈ꯭ꯔꯦ ꯄ꯭ꯔꯦꯁ ꯕ꯭ꯔꯤꯐꯤꯡꯁꯦ꯫ ꯄꯨꯂꯤꯁ ꯑꯣꯐꯤꯁꯥꯔꯗ ꯑꯦꯇꯦꯛ ꯇꯧꯕꯤꯒꯅꯨ, ꯃꯌꯨꯝꯗ ꯑꯦꯇꯦꯛ ꯇꯧꯕꯤꯒꯅꯨ꯫ ꯇꯧꯅꯕ ꯇꯥꯔꯗꯤ ꯐꯦꯁ ꯇꯨ ꯐꯦꯁ, ꯐꯤꯜꯗ ꯂꯩꯔꯤꯉꯩꯗꯨꯗ ꯇꯧꯅꯕꯤꯌꯣ꯫ ꯅꯨꯄꯤ ꯑꯉꯥꯡꯗ ꯇꯥꯏꯅꯕ, ꯐꯦꯃꯤꯂꯤꯗ ꯇꯥꯏꯅꯕ, ꯑꯗꯒꯤ ꯑꯁꯣꯟꯕ ꯑꯉꯥꯡ ꯀꯩꯅꯣꯁꯤꯡꯒꯤ, ꯁꯤꯚꯤꯂꯤꯌꯟꯁꯤꯡꯒꯤ ꯃꯔꯛꯇꯒꯤ ꯈꯨꯗꯣꯡꯆꯥꯕ ꯂꯧꯔꯒ ꯑꯦꯇꯦꯛ ꯇꯧꯕ, ꯁꯤꯒꯤꯁꯤ ꯌꯥꯝꯅ ꯇꯧꯔꯣꯏꯗꯕ ꯊꯕꯛꯅꯤ꯫ ꯈꯟꯗꯨꯅ ꯌꯦꯡꯕꯤꯌꯨ, ꯉꯔꯥꯡꯒꯤꯗꯣ ꯁꯦꯟꯇ꯭ꯔꯦꯜ ꯐꯣꯔꯁꯇ ꯇꯧꯔꯝꯃꯣꯕ ꯑꯦꯇꯦꯛꯇꯣ꯫ ꯍꯟꯅ ꯀꯥꯞꯄꯛꯄꯗ ꯃꯤ ꯀꯌꯥ ꯁꯤꯒꯅꯤ? ꯃꯌꯥꯝ ꯈꯪꯉꯤꯗꯨꯅꯤ, ꯃꯥꯂꯣꯝꯗ ꯇꯧꯈꯤꯕ, ꯔꯤꯝꯁꯇ ꯇꯧꯈꯤꯕ, ꯃꯌꯥꯝ ꯂꯣꯏ ꯅꯤꯡꯁꯤꯡꯉꯝꯒꯅꯦꯕ꯫ ꯃꯥꯂꯣꯝꯒꯤꯗ 7 ARꯗ ꯇꯧꯈꯤꯕ, ꯔꯤꯝꯁꯀꯤꯗ CRPꯗ ꯇꯧꯈꯤꯕ, ꯁꯤꯚꯤꯂꯤꯌꯟ ꯀꯦꯖꯨꯋꯦꯜꯇꯤ ꯀꯌꯥꯝ ꯂꯩꯈꯤ? ꯃꯤꯁꯀ꯭ꯔꯤꯌꯦꯟꯁꯤꯡꯗꯨꯒꯤꯗꯤ, ꯃꯈꯣꯏꯒꯤꯗꯤ ꯁꯛꯁꯦꯁ ꯑꯣꯏꯔꯅꯦꯕ, ꯃꯣꯏꯒꯤꯗꯤ ꯑꯦꯇꯦꯛ ꯇꯧꯔꯝꯃꯦꯕ꯫ ꯑꯗꯨꯒꯤ ꯑꯥꯐꯇꯔꯃꯦꯠ, ꯑꯗꯨꯒꯤ ꯀꯟꯁꯤꯀ꯭ꯋꯦꯟꯁꯇꯨꯗꯤ ꯃꯤꯆꯝ ꯄ꯭ꯔꯖꯥꯅ ꯄꯨꯔꯦꯕ꯫ ꯑꯗꯨꯅ ꯃꯁꯤꯒꯤꯁꯤꯗꯤ ꯑꯩꯅ ꯑꯄꯤꯜ ꯇꯧꯖꯅꯤꯡꯕꯗꯤ ꯃꯌꯥꯝꯗ ꯑꯃꯨꯛꯀ ꯍꯟꯅ, ꯍꯥꯟꯅꯁꯨ ꯍꯥꯏꯈ꯭ꯔꯦ, ꯑꯩꯈꯣꯏ ꯑꯣꯐꯤꯁꯥꯔꯒꯤ ꯃꯌꯨꯝꯗ ꯑꯦꯇꯦꯛ ꯇꯧꯕ, ꯅꯨꯄꯤ ꯑꯉꯥꯡ ꯑꯀꯤ ꯑꯈꯪ ꯊꯝꯍꯟꯕ ꯈꯣꯠꯍꯟꯕ, ꯑꯗꯨꯒꯨꯝꯕ ꯀꯩꯅꯣꯁꯦ ꯃꯁꯤꯗꯒꯤ ꯊꯥꯞꯇꯣꯛꯄꯤꯌꯨ, ꯃꯁꯤ ꯇꯧꯕꯤꯒꯅꯨ꯫ ꯑꯩꯈꯣꯏꯅ ꯁꯤꯗ ꯁ꯭ꯇꯦꯠ ꯑꯥꯔꯃꯔꯤ ꯂꯩꯔꯤꯁꯦ, ꯑꯁꯤꯒꯤ ꯑꯥꯔꯃꯔꯤꯁꯤꯗꯒꯤꯅꯦꯕ ꯑꯩꯈꯣꯏꯅ ꯁꯤꯖꯤꯟꯅꯔꯒ ꯃꯤꯁꯀ꯭ꯔꯤꯌꯦꯟꯁꯤꯡ ꯑꯩꯈꯣꯏꯅ ꯊꯦꯡꯅꯔꯤꯁꯦ ꯑꯁꯤꯅꯅꯦꯕ, ꯑꯁꯤꯗ ꯊꯝꯃꯤꯕ ꯈꯨꯠꯂꯥꯏꯁꯤꯅꯅꯦꯕ꯫ ꯑꯁꯤ ꯈꯨꯠꯂꯥꯏꯁꯦ ꯃꯌꯥꯝꯅ ꯃꯤꯁꯄ꯭ꯂꯦꯁ, ꯃꯌꯥꯝꯅ ꯃꯨꯟꯈꯤ ꯇꯥꯔꯗꯤ ꯀꯗꯥꯏꯗꯩꯅꯣ ꯑꯩꯈꯣꯏ ꯄꯥꯏꯗꯣꯏꯁꯦ? ꯑꯗꯨꯅ ꯑꯗꯨꯅ ꯑꯃꯨꯛꯀ ꯍꯟꯅ ꯃꯤꯗꯤꯌꯥꯒꯤ ꯊ꯭ꯔꯨ ꯃꯇꯦꯡ ꯂꯧꯔꯒ ꯑꯩꯅ ꯄꯕ꯭ꯂꯤꯛꯇ ꯑꯄꯤꯜ ꯇꯧꯖꯕꯁꯦ, ꯁꯦꯀ꯭ꯌꯨꯔꯤꯇꯤ ꯐꯣꯔꯁꯇꯒꯤ ꯈꯨꯠꯂꯥꯏ ꯃꯨꯟꯕꯒꯤ, ꯂꯥꯛꯄꯒꯤ, ꯑꯦꯇꯦꯛ ꯇꯧꯕꯒꯤ ꯀꯩꯅꯣꯁꯦ ꯋꯥꯈꯜꯁꯦ ꯉꯁꯤꯗꯒꯤ ꯍꯧꯅ ꯇꯣꯛꯄꯤꯌꯨ꯫ ꯍꯥꯟꯅ ꯇꯧꯕꯗꯣ ꯍꯧꯅ ꯇꯧꯕꯁꯨ ꯇꯣꯛꯄꯤꯌꯨ꯫ ꯑꯗꯨꯒ ꯍꯧꯖꯤꯛ ꯃꯁꯤꯒꯤ ꯀꯩꯅꯣꯁꯤꯗꯩꯁꯤꯗ ꯏꯟꯚꯣꯜꯚ ꯇꯧꯕ, ꯑꯗꯨ ꯇꯧꯕ ꯃꯌꯥꯝꯁꯤꯡꯁꯤꯗꯤ ꯑꯩꯈꯣꯏ ꯁ꯭ꯇ꯭ꯔꯣꯡ ꯍꯦꯟ ꯗꯤꯜ ꯇꯧꯔꯛꯀꯅꯤ꯫ ꯃꯇꯤꯛ ꯆꯥꯕ ꯃꯥꯒꯤ ꯄꯦꯅꯦꯜ ꯄ꯭ꯔꯣꯚꯤꯖꯟ ꯂꯣꯏꯅ ꯂꯩ ꯂꯣꯗ꯫ ꯃꯤ ꯍꯥꯠꯄꯗꯒꯤ ꯆꯤꯡꯅ ꯀꯩꯅꯣ, ꯏꯆꯝ ꯆꯝꯕ ꯀ꯭ꯔꯥꯏꯝꯗꯒꯤꯅ ꯑꯆꯧꯕ ꯀ꯭ꯔꯥꯏꯝ ꯐꯥꯎꯕꯒꯤ ꯊꯦꯡꯅꯅꯕ ꯃꯥꯏ ꯃꯥꯒꯤ ꯄ꯭ꯔꯣꯚꯤꯖꯟ ꯃꯇꯤꯛ ꯆꯥꯅ ꯂꯩ꯫ ꯑꯗꯨꯒ ꯃꯁꯤꯒꯤ ꯀꯩꯅꯣꯁꯤꯁꯨ ꯃꯥꯒꯤ ꯁꯦꯗꯨꯜ ꯑꯣꯐꯦꯟꯁ ꯃꯌꯥꯝ ꯑꯃ ꯂꯩꯕꯗꯨ ꯀꯔꯥꯏ ꯀꯔꯥꯏꯒꯤ ꯃꯥ ꯃꯥꯒꯤ ꯀꯩꯅꯣꯗꯨꯒꯤ ꯃꯇꯨꯡ ꯏꯟꯅ ꯑꯩꯈꯣꯏꯅ ꯁꯦꯟꯇ꯭ꯔꯦꯜ ꯑꯦꯖꯦꯟꯁꯤꯗ ꯊꯤꯖꯤꯜꯍꯜꯂꯒ ꯍꯦꯟꯅ ꯃꯤꯅꯤꯡꯐꯨꯜ ꯑꯣꯏꯕ ꯏꯟꯚꯦꯁꯇꯤꯒꯦꯁꯟ ꯔꯤꯖꯜ ꯂꯥꯛꯅꯕꯁꯨ ꯑꯩꯈꯣꯏꯒꯤ ꯑꯗꯨꯝ ꯇꯧꯒꯅꯤ꯫ ꯑꯗꯨꯅ ꯁꯤ ꯃꯌꯥꯝꯁꯤꯃ ꯇꯧꯈ꯭ꯔꯦ꯫ ꯑꯗꯨꯒ ꯃꯁꯤꯃ ꯄꯨꯂꯤꯁꯀꯤ ꯑꯦꯛꯁꯟ ꯀꯩꯅꯣꯁꯦ ꯌꯥꯝꯅ ꯔꯤꯚ꯭ꯌꯨ ꯇꯧꯔꯒ ꯂꯦꯞꯇꯅ ꯀꯣꯝꯕꯤꯡ ꯑꯣꯄꯔꯦꯁꯟ ꯆꯠꯊꯔꯤ꯫ ꯀꯣꯝꯕꯤꯡ ꯑꯣꯄꯔꯦꯁꯟ ꯆꯠꯊꯔꯤꯕ ꯖꯒꯥꯁꯤ ꯂꯣꯏꯅ ꯍꯟꯗꯛꯀꯤ ꯀꯥꯡꯂꯨꯞ ꯑꯅꯤꯒꯤ ꯏꯔꯥꯡꯁꯤꯅ ꯑꯦꯐꯦꯛ ꯇꯧꯕ ꯖꯒꯥꯗ ꯂꯣꯏꯅ ꯀꯣꯚꯔ ꯇꯧꯏ, ꯀꯩꯅꯣ ꯀꯣꯚꯔ ꯇꯧꯏ꯫ ꯆꯨꯔꯥꯆꯥꯟꯄꯨꯔ, ꯁꯨꯒꯅꯨ, ꯁꯨꯒꯅꯨꯁꯤ ꯀꯛꯆꯤꯡꯅꯤ, ꯕꯤꯁꯦꯟꯄꯨꯔ, ꯖꯤꯔꯤꯕꯥꯝ, ꯀꯥꯡꯄꯣꯛꯄꯤ, ꯏꯝꯐꯥꯜ ꯏꯁ, ꯊꯧꯕꯥꯜ ꯂꯣꯏꯅ ꯇꯧꯏ꯫ ꯂꯦꯞꯇꯅ ꯍꯧꯖꯤꯛꯁꯨ ꯑꯗꯨꯝ ꯀꯟꯇꯤꯅ꯭ꯌꯨ ꯀꯩꯅꯣꯅꯤ ꯍꯧꯖꯤꯛ ꯇꯧꯔꯤꯁꯦ꯫ ꯑꯗꯨꯅ ꯉꯔꯥꯡ ꯇꯧꯕ ꯑꯣꯄꯔꯦꯁꯟꯗ ꯐꯪꯕ, ꯀꯣꯝꯕꯤꯡ ꯑꯣꯄꯔꯦꯁꯟꯗ ꯐꯪꯕꯁꯦ ꯀꯝꯕꯥꯏꯟꯅꯤꯀꯣ, ꯁꯦ ꯑꯥꯔꯃꯤ ꯅꯨꯡꯃꯤ ꯂꯣꯏ ꯌꯥꯎꯔꯒꯅꯤ꯫ ꯑꯗꯨꯗ ꯐꯪꯕ ꯈꯨꯠꯂꯥꯏꯗꯨꯒꯤ ꯃꯇꯨꯡ ꯏꯟꯅ ꯑꯩꯈꯣꯏꯅ ꯌꯥꯝ ꯂꯥꯏꯅ ꯑꯩꯈꯣꯏꯅ ꯒꯦꯁ ꯇꯧꯕ ꯉꯝꯃꯦꯕ꯫ ꯍꯥꯏꯗꯤ ꯁꯣꯐꯤꯁꯇꯤꯀꯦꯁꯟꯁꯦ ꯀꯌꯥꯝ, ꯀꯔꯤ ꯂꯦꯚꯦꯜ ꯌꯧꯔꯒꯦ ꯁꯦ꯫ ꯁꯤ ꯐꯣꯇꯣꯁꯤꯗ ꯑꯩ ꯃꯌꯥꯝ ꯁꯤꯌꯥꯔ ꯇꯧꯒꯦꯕ꯫ ꯁꯤꯗꯩꯁꯤꯗ ꯌꯥꯎꯔꯤꯁꯤ ꯗ꯭ꯔꯥꯒꯨꯅꯣꯐ ꯁ꯭ꯅꯥꯏꯄꯔ ꯌꯥꯎꯔꯦ꯫ Sir, to the credit of police department, sir, police department successfully. No, no, question after. Question after. ꯑꯗꯨꯅ ꯁꯤꯒꯤ ꯀꯌꯥꯝ ꯊꯤꯅ ꯁꯣꯐꯤꯁꯇꯤꯀꯦꯁꯟ ꯇꯧꯒꯦꯁꯦ ꯑꯩꯈꯣꯏ ꯈꯪꯕ ꯉꯝꯃꯦꯕ ꯀꯣ꯫ ꯑꯗꯨꯅ ꯁꯤꯒꯤ ꯍꯥꯏꯔꯛꯄꯗꯤ ꯁꯤꯒꯤ ꯂꯦꯞꯇꯅ ꯀꯣꯝꯕꯤꯡ ꯑꯣꯄꯔꯦꯁꯟ ꯆꯠꯊꯔꯤ, ꯔꯤꯀꯣꯚꯔꯤꯁꯨ ꯇꯧꯔꯤ꯫ ꯑꯗꯨꯒ ꯂꯣꯏꯅ ꯂꯣꯏꯅꯅ ꯍꯧꯖꯤꯛ ꯍꯧꯖꯤꯛ ꯂꯩꯕ ꯑꯩꯈꯣꯏꯒꯤ, ꯑꯩꯒꯤ ꯀꯣꯂꯤꯛꯅꯁꯨ ꯍꯥꯏꯈ꯭ꯔꯦ, ꯃꯩꯇꯩꯂꯣꯟꯗ ꯑꯩꯅ ꯑꯃꯨꯛ ꯍꯥꯏꯒꯦ꯫ ꯍꯧꯖꯤꯛ ꯍꯧꯖꯤꯛ senior officers on the ground, senior officersꯁꯤ ꯑꯩꯈꯣꯏ ꯐꯤꯜꯗ ꯂꯣꯏ ꯂꯩ꯫ ꯑꯗꯒꯤ ꯍꯧꯖꯤꯛꯀꯤ ꯗ꯭ꯔꯣꯟ ꯁꯤꯖꯤꯟꯅꯔꯒ ꯑꯦꯇꯦꯛ ꯇꯧꯔꯛꯄꯁꯦ, ꯃꯁꯤꯒꯤꯁꯦ ꯄ꯭ꯔꯤꯚꯦꯟ ꯇꯧꯅꯕ ꯑꯩꯈꯣꯏꯅ ꯑꯦꯟꯇꯤ ꯗ꯭ꯔꯣꯟ ꯁꯤꯁꯇꯦꯝ ꯏꯟꯁꯇꯣꯜ ꯇꯧꯔꯦ꯫ ꯑꯗꯨꯕꯨ ꯃꯣꯔ ꯑꯦꯟꯇꯤ ꯗ꯭ꯔꯣꯟ ꯁꯤꯁꯇꯦꯝꯁꯦ ꯄ꯭ꯔꯣꯀ꯭ꯌꯣꯔ ꯇꯧꯅꯕ ꯑꯩꯈꯣꯏ ꯄ꯭ꯔꯣꯁꯦꯁꯇ ꯂꯩꯔꯦ, ꯌꯥꯝ ꯊꯨꯅ ꯇꯧꯔꯅꯤ, and within this very short period. Then surveillance ꯇꯧꯕ, ꯑꯩꯈꯣꯏ ꯄꯦꯇ꯭ꯔꯣꯂꯤꯡ ꯇꯧꯕ, ꯀꯩꯅꯣ ꯇꯧꯕꯁꯦ, ꯁꯤ ꯑꯥꯔꯃꯤ ꯍꯦꯂꯤꯀꯣꯞꯇꯔ ꯇꯧꯔꯦ꯫ Then additional ꯑꯍꯦꯟꯕ ꯃꯤ ꯑꯩꯈꯣꯏ ꯗꯤꯄ꯭ꯂꯣꯏ ꯇꯧꯔꯦ ꯐ꯭ꯔꯤꯟꯖ ꯑꯦꯔꯤꯌꯥꯗ꯫ ꯐ꯭ꯔꯤꯟꯖ ꯑꯦꯔꯤꯌꯥ ꯑꯩꯈꯣꯏꯒꯤ ꯍꯧꯖꯤꯛꯀꯤ ꯑꯦꯐꯦꯛꯇꯦꯗ ꯗꯤꯁꯇ꯭ꯔꯤꯛꯁꯤꯡꯁꯤꯒꯤ ꯂꯣꯟꯅꯕ ꯂꯩꯕ ꯖꯒꯥꯁꯤꯡꯗꯣ꯫ Then ꯑꯩꯈꯣꯏꯅ ꯑꯃꯨꯛꯁꯨ ꯇꯧꯔꯤꯁꯤꯅ, ꯑꯩꯈꯣꯏꯅ ꯁ꯭ꯇꯦꯠꯅ ꯄ꯭ꯔꯣꯀ꯭ꯌꯣꯔ ꯇꯧꯖꯕ ꯈꯔ ꯑꯦꯗꯚꯥꯟꯁ ꯑꯣꯏꯕ ꯈꯨꯠꯂꯥꯏꯁꯨ ꯑꯩꯈꯣꯏ ꯗꯤꯄ꯭ꯂꯣꯏ ꯇꯧꯔꯦ꯫ ꯌꯥꯝ ꯅꯧꯅ ꯑꯅꯧꯕ ꯇꯧꯕ ꯁꯣꯐꯤꯁꯇꯤꯀꯦꯇꯦꯗ ꯑꯣꯏꯕ ꯈꯨꯠꯂꯥꯏꯁꯨ ꯑꯩꯈꯣꯏ ꯑꯣꯄꯔꯦꯁꯟꯗ ꯁꯤꯖꯤꯟꯅꯔꯦ꯫ Then ꯈ꯭ꯋꯥꯏ ꯗꯦꯟꯖꯔ ꯑꯣꯏꯕꯁꯦ ꯁꯣꯁꯤꯌꯦꯜ ꯃꯦꯗꯤꯌꯥꯗ ꯑꯩꯈꯣꯏꯒꯤ ꯄꯥꯎ ꯈꯔ ꯍꯦꯟꯅ ꯇꯝꯁꯤꯟꯕ, ꯑꯗꯩ ꯊꯩꯗꯣꯛ ꯈꯣꯏꯗꯣꯛꯇꯅ ꯇꯝꯁꯤꯟꯕ, ꯑꯁꯦꯡꯕ ꯄꯥꯎ ꯄꯤꯗꯕꯗꯣ, ꯃꯗꯨꯒꯤ ꯀꯩꯅꯣꯗꯣ ꯌꯥꯝ ꯗꯦꯟꯖꯔꯅꯤ꯫ ꯃꯗꯨ ꯃꯣꯅꯤꯇꯔ ꯇꯧꯅꯕ ꯑꯩꯈꯣꯏꯁꯨ ꯀꯟꯅ ꯑꯩꯈꯣꯏꯒꯤ ꯇꯣꯉꯥꯟꯕ ꯑꯩꯈꯣꯏ ꯑꯦꯛꯇꯤꯚꯦꯠ ꯁ꯭ꯇ꯭ꯔꯦꯡꯊꯟ ꯇꯧꯔꯦ꯫ Then ꯍꯥꯟꯅꯗꯤ ꯍꯧꯅ ꯂꯩ ꯅꯥꯀꯥ ꯆꯦꯛ ꯇꯧꯕꯁꯦ, ꯖꯣꯏꯟ ꯅꯥꯀꯥ ꯁꯤꯁꯇꯦꯝꯅꯤ, ꯁꯦꯟꯇ꯭ꯔꯦꯜ ꯐꯣꯔꯁ ꯌꯥꯎꯔꯒ꯫ ꯁꯤꯒꯤ ꯑꯃꯨꯛ ꯍꯦꯟꯅ ꯑꯩꯈꯣꯏ ꯑꯃꯨꯛ ꯍꯦꯟꯅ ꯑꯦꯛꯇꯤꯚꯦꯠ ꯇꯧꯔꯦ, to ensure the safety, to prevent the movement, ꯃꯤꯁꯀ꯭ꯔꯤꯌꯦꯟꯠꯁꯤꯡꯁꯤꯒꯤ movement ꯊꯤꯡꯅꯕ, ꯄ꯭ꯔꯖꯥꯒꯤ ꯁꯦꯀ꯭ꯌꯨꯔꯤꯇꯤ ꯄꯤꯅꯕꯒꯤꯗꯃꯛꯇ꯫ ꯑꯗꯨꯅ ꯁꯤꯒꯤ ꯀꯩꯅꯣꯁꯤꯡꯁꯦ ꯇꯧꯔꯤ꯫ ꯑꯗꯨꯗ ꯂꯥꯁꯁꯤꯗ ꯑꯩꯅ ꯑꯃꯨꯛꯀ ꯍꯦꯟꯅ ꯍꯥꯏꯖꯕꯁꯦ, ꯑꯃꯨꯛꯀꯁꯨ ꯍꯟꯅ ꯃꯁꯤꯒꯤꯁꯦ ꯔꯤꯄꯤꯇꯦꯗꯂꯤ ꯃꯌꯥꯝꯅꯁꯨ ꯈꯔ ꯐꯣꯀꯁ ꯇꯧꯕꯤꯌꯨ꯫ ꯑꯔꯥꯟꯕ ꯄꯥꯎ ꯐꯣꯡꯉꯛꯄ, ꯑꯔꯥꯟꯕ ꯑꯣꯏꯒꯦꯔꯥ ꯑꯆꯨꯝꯕ ꯑꯣꯏꯒꯦꯔꯥ, ꯑꯦꯅꯤ ꯏꯟꯐꯣꯔꯃꯦꯁꯟ ꯑꯃ ꯑꯞꯂꯣꯗ ꯇꯧꯔꯛꯄ ꯀꯥꯟꯗ ꯃꯁꯤꯒꯤꯁꯤ ꯚꯦꯔꯤꯐꯥꯏ ꯇꯧꯕꯤꯌꯨ꯫ ꯚꯦꯔꯤꯐꯥꯏ ꯇꯧꯅꯕꯒꯤꯗꯃꯛꯇ ꯀꯃꯥꯏꯅ ꯇꯧꯒꯦ ꯍꯥꯏ ꯇꯥꯔꯗꯤ, ꯄꯨꯂꯤꯁꯀꯤꯁꯨ ꯀꯟꯇ꯭ꯔꯣꯜ ꯔꯨꯝ ꯑꯃ ꯂꯩꯕꯅꯤ, ꯁꯦꯟꯇ꯭ꯔꯦꯜ ꯄꯨꯂꯤꯁ ꯀꯟꯇ꯭ꯔꯣꯜ ꯅꯝꯕꯔ ꯂꯣꯏꯅꯃꯛ ꯂꯩꯔꯝꯒꯅꯤ ꯃꯌꯥꯝꯗ, ꯑꯗꯨꯏꯗꯨꯗ ꯚꯦꯔꯤꯐꯥꯏ ꯇꯧꯕꯤꯌꯨ꯫ ꯑꯗ ꯁꯤ ꯇꯧꯕꯒ ꯂꯣꯏꯅꯅ ꯑꯃꯨꯛꯀ ꯍꯟꯅ ꯑꯩꯅ ꯑꯃꯨꯛꯀ ꯍꯟꯅ ꯃꯌꯥꯝꯗ ꯑꯃꯨꯛ ꯄ꯭ꯔꯦꯁꯀꯤ ꯊ꯭ꯔꯨꯗ ꯑꯄꯤꯜ ꯇꯧꯅꯤꯡꯉꯤꯁꯦ, ꯁꯦꯀ꯭ꯌꯨꯔꯤꯇꯤ ꯐꯣꯔꯁꯦꯁ, ꯁꯦꯀ꯭ꯌꯨꯔꯤꯇꯤ ꯐꯣꯔꯃꯦꯁꯟ ꯂꯩꯕ CRP ꯑꯣꯏꯒꯦꯔꯥ, BSF ꯑꯣꯏꯒꯦꯔꯥ, ꯄꯨꯂꯤꯁ ꯑꯣꯏꯒꯦꯔꯥ, MR ꯑꯣꯏꯒꯦꯔꯥ, ꯑꯦꯅꯤ ꯑꯥꯔꯃꯤ ꯑꯣꯏꯒꯦꯔꯥ, ꯃꯁꯤꯗ ꯈꯨꯠꯂꯥꯏ ꯃꯨꯟꯒꯦ ꯍꯥꯏꯕꯒꯤ ꯀꯩꯅꯣꯁꯤ, ꯃꯁꯤ ꯇꯧꯕꯤꯒꯅꯨ꯫ ꯃꯁꯤ ꯇꯧꯕꯤꯒꯅꯨ꯫ ꯃꯁꯤ ꯀꯩꯅꯣ ꯇꯧꯔꯛꯄ ꯇꯥꯔꯒꯗꯤ ꯑꯗꯨꯝ ꯍꯜꯂꯛꯑꯅꯤ ꯈꯨꯠꯂꯥꯏꯗꯣ꯫ ꯈꯨꯠ ꯍꯜꯂꯛꯑꯅꯦꯕ꯫ ꯈꯨꯠ ꯍꯜꯂꯛꯑꯗꯤ ꯑꯩꯈꯣꯏ ꯈꯛꯇ ꯅꯠꯇꯦ ꯁꯤꯗꯣꯏꯗꯣ, ꯏꯅꯣꯁꯦꯟ ꯄ꯭ꯔꯖꯥ ꯃꯌꯥꯝ ꯀꯦꯖꯨꯋꯦꯜꯇꯤ ꯅꯪꯒꯅꯦꯕ꯫